ꯅꯨꯡꯁꯤꯔꯕ ꯏꯆꯤꯜ ꯏꯅꯥꯎꯁꯤꯡ, ꯉꯁꯤꯗꯤ ꯑꯩꯈꯣꯏ ꯄꯨꯟꯅ ꯍꯁꯔꯒꯤ ꯃꯩꯗꯥꯟꯗ ꯐꯤ ꯌꯥꯎꯗꯅ ꯍꯧꯒꯠꯀꯅꯤ ꯍꯥꯏꯕꯒꯤ ꯃꯇꯥꯡꯗ ꯍꯗꯤꯁ ꯈꯔ ꯄꯨꯟꯅ ꯈꯪꯃꯤꯟꯅꯁꯤ꯫ ꯍꯗꯤꯁ ꯑꯃꯗ ꯂꯥꯛꯏ, ꯍꯨꯖꯨꯔ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯃꯤꯑꯣꯏꯕꯅ ꯄꯣꯛꯂꯛꯄ ꯃꯇꯝꯗ ꯐꯤ ꯁꯦꯠꯇꯅ ꯄꯣꯛꯂꯛꯄꯒꯨꯝ ꯍꯁꯔꯒꯤ ꯃꯩꯗꯥꯟꯗꯁꯨ ꯐꯤ ꯌꯥꯎꯗꯅ ꯍꯧꯒꯠꯂꯛꯀꯅꯤ꯫ ꯍꯖꯔꯠ ꯑꯥꯏꯁꯥ ꯔꯖꯤꯌꯜꯂꯥꯍꯨ ꯑꯟꯍꯥꯅ ꯍꯪꯒꯠꯆꯩ, ꯌꯥ ꯔꯁꯨꯂꯜꯂꯥꯍ, ꯃꯤꯌꯥꯝ ꯄꯨꯝꯅꯃꯛꯀꯤ ꯃꯥꯡꯗ ꯐꯤ ꯊꯣꯡꯗ꯭ꯔꯕꯗꯤ ꯑꯃꯅ ꯑꯃꯕꯨ ꯎꯅꯒꯅꯤ ꯑꯃꯁꯨꯡ ꯌꯥꯝꯅ ꯏꯀꯥꯏꯕ ꯐꯪꯅꯒꯅꯤ꯫ ꯍꯨꯖꯨꯔ ꯁꯜꯂꯜꯂꯥꯍꯨ ꯑꯂꯩꯍꯤ ꯋꯁꯜꯂꯝꯅ ꯍꯥꯏꯕꯤꯈꯤ, ꯃꯇꯝ ꯑꯗꯨꯗ ꯃꯤ ꯈꯨꯗꯤꯡꯃꯛ ꯃꯁꯥ ꯃꯁꯥꯒꯤ ꯑꯋꯥꯕꯁꯤꯡ ꯃꯥꯌꯣꯛꯅꯔꯤꯉꯩꯗ ꯑꯃꯅ ꯑꯃꯕꯨ ꯌꯦꯡꯕꯒꯤ ꯃꯇꯝ ꯐꯪꯂꯣꯏ꯫ ꯃꯤ ꯈꯨꯗꯤꯡꯃꯛ ꯃꯊꯛꯂꯣꯝꯗ ꯌꯦꯡꯈꯠꯇꯨꯅ ꯂꯩꯒꯅꯤ ꯑꯃꯁꯨꯡ ꯃꯥꯒꯤ ꯃꯥꯒꯤ ꯐꯠꯇꯕ ꯑꯃꯜ ꯑꯗꯨꯒꯤ ꯃꯇꯨꯡ ꯏꯟꯅ ꯍꯨꯃꯥꯡꯗ ꯂꯨꯞꯀꯅꯤ꯫ ꯀꯅꯥꯒꯨꯝꯕꯒꯤ ꯍꯨꯃꯥꯡꯅ ꯈꯣꯡꯊꯛ ꯐꯥꯎꯕ, ꯀꯅꯥꯒꯨꯝꯕꯒꯤꯅ ꯈꯨꯕꯣꯝ ꯐꯥꯎꯕ, ꯀꯅꯥꯒꯨꯝꯕꯒꯤꯅ ꯄꯨꯛ ꯐꯥꯎꯕ, ꯀꯅꯥꯒꯨꯝꯕꯒꯤꯅ ꯃꯆꯤꯟ ꯐꯥꯎꯕ ꯂꯨꯞꯀꯅꯤ꯫ ꯐꯔꯤꯁꯇꯥꯁꯤꯡꯅ ꯑꯔꯁꯀꯤ ꯃꯥꯏꯀꯩ ꯃꯔꯤꯃꯛꯇ ꯀꯣꯏꯁꯤꯟꯗꯨꯅ ꯂꯩꯒꯅꯤ꯫ ꯃꯇꯝ ꯑꯗꯨꯗ ꯃꯤ ꯈꯨꯗꯤꯡꯃꯛꯀꯤ ꯃꯃꯤꯡ ꯂꯧꯔꯒ ꯇꯣꯉꯥꯟ ꯇꯣꯉꯥꯟ ꯀꯧꯔꯛꯀꯅꯤ꯫ ꯀꯧꯈ꯭ꯔꯤꯕ ꯃꯤꯁꯛ ꯑꯗꯨ ꯃꯤꯌꯥꯝ ꯃꯔꯛꯇꯒꯤ ꯊꯣꯛꯂꯒ ꯂꯥꯛꯀꯅꯤ꯫ ꯃꯍꯥꯛꯅ ꯑꯜꯂꯥꯍꯒꯤ ꯃꯥꯡꯗ ꯂꯦꯞꯂꯔꯕ ꯃꯇꯝꯗ ꯂꯥꯎꯊꯣꯔꯛꯀꯅꯤ, "ꯃꯥꯒꯤ ꯃꯊꯛꯇ ꯍꯛ ꯂꯩꯕꯁꯤꯡ ꯊꯣꯔꯛꯂꯣ, ꯃꯤ ꯑꯗꯨꯅ ꯑꯇꯣꯞꯄꯗ ꯍꯤꯡꯁꯥ ꯇꯧꯔꯝꯕ ꯑꯃꯁꯨꯡ ꯑꯇꯩ ꯑꯇꯩ ꯍꯛ ꯈꯨꯗꯤꯡꯃꯛꯀꯤ ꯃꯔꯝꯗ ꯃꯉꯣꯟꯗꯒꯤ ꯅꯦꯀꯤ ꯂꯧꯔꯒ ꯄꯤꯈꯤꯒꯅꯤ꯫ ꯀꯔꯤꯒꯨꯝꯕ ꯃꯤ ꯑꯗꯨꯒꯤ ꯅꯦꯀꯤ ꯌꯥꯎꯔꯝꯗ꯭ꯔꯕ ꯅꯠꯇ꯭ꯔꯒ ꯂꯣꯏꯈꯤꯕ ꯇꯥꯔꯕꯗꯤ, ꯍꯛ ꯋꯥꯂꯥꯁꯤꯡꯒꯤ ꯒꯨꯅꯥꯁꯤꯡ ꯑꯗꯨ ꯃꯥꯒꯤ ꯃꯊꯛꯇ ꯊꯣꯡꯒꯠꯀꯅꯤ꯫ ꯃꯍꯥꯛꯀꯤ ꯒꯨꯅꯥꯇ ꯅꯠꯇꯅ ꯍꯛ ꯋꯥꯂꯥꯁꯤꯡꯒꯤ ꯒꯨꯅꯥꯁꯤꯡꯁꯨ ꯊꯥꯡꯒꯠꯂꯕ ꯃꯇꯨꯡꯗ ꯃꯉꯣꯟꯗ ꯍꯥꯏꯒꯅꯤ, 'ꯅꯪꯒꯤ ꯂꯩꯐꯝ ꯍꯥꯋꯤꯌꯥ ꯀꯧꯕ ꯃꯩꯀꯣꯝ ꯑꯗꯨꯗ ꯆꯠꯂꯣ।'" ꯍꯤꯁꯥꯕ ꯑꯖꯥꯕꯀꯤ ꯑꯀꯟꯕ ꯃꯑꯣꯡ ꯑꯁꯤ ꯎꯕꯗ, ꯑꯋꯥꯡꯕ ꯊꯥꯛꯀꯤ ꯐꯔꯤꯁꯇꯥ ꯑꯣꯏꯔꯕꯁꯨ ꯅꯠꯇ꯭ꯔꯒ ꯅꯕꯤ ꯑꯣꯏꯔꯕꯁꯨ ꯃꯁꯥ ꯃꯁꯥꯒꯤ ꯃꯔꯝꯗ ꯑꯀꯤꯕ ꯐꯥꯎꯗꯕ ꯑꯃꯠꯇ ꯂꯩꯔꯣꯏ꯫ ꯑꯗꯨꯝ ꯑꯣꯏꯅꯃꯛ, ꯑꯜꯂꯥꯍꯅ ꯀꯥꯏꯊꯣꯛꯄꯤꯈ꯭ꯔꯕ ꯃꯤꯑꯣꯏꯁꯤꯡ ꯑꯗꯨꯗꯤ ꯑꯀꯤꯕ ꯂꯩꯔꯣꯏ꯫ ꯃꯇꯝ ꯑꯗꯨꯗ ꯃꯤꯄꯨꯝ ꯈꯨꯗꯤꯡꯃꯛꯇ ꯄꯣꯠꯂꯝ ꯃꯔꯤꯒꯤ ꯃꯔꯝꯗ ꯋꯥꯍꯪ ꯇꯧꯒꯅꯤ꯫ ꯃꯗꯨꯗꯤ ꯑꯍꯥꯟꯕꯗ ꯀꯔꯝꯕ ꯊꯕꯛꯇ ꯄꯨꯟꯁꯤ ꯂꯣꯏꯍꯟꯈꯤ? ꯑꯅꯤꯁꯨꯕꯗ ꯍꯛꯆꯥꯡꯕꯨ ꯀꯔꯝꯕ ꯊꯕꯛꯇ ꯁꯤꯖꯤꯟꯅꯈꯤ? ꯑꯍꯨꯝꯁꯨꯕꯗ ꯑꯈꯪꯕ ꯑꯗꯨꯗ ꯀꯔꯤ ꯑꯃꯜ ꯇꯧꯔꯛꯈꯤ? ꯃꯔꯤꯁꯨꯕꯗ ꯃꯥꯜ ꯆꯥꯡ ꯀꯗꯥꯏꯗꯒꯤ ꯇꯥꯟꯈꯤ ꯑꯃꯁꯨꯡ ꯀꯗꯥꯏꯗ ꯈꯔꯆ ꯇꯧꯈꯤ? ꯍꯖꯔꯠ ꯏꯀ꯭ꯔꯃꯥꯅ ꯍꯥꯏ, ꯅꯨꯃꯤꯠ ꯑꯗꯨꯗ ꯃꯄꯥꯅ ꯃꯆꯥꯗ ꯍꯥꯏꯒꯅꯤ, "ꯑꯩ ꯅꯪꯒꯤ ꯅꯄꯥꯅꯤ꯫ ꯑꯩ ꯅꯪꯕꯨ ꯌꯣꯛꯂꯛ ꯊꯥꯛꯂꯛꯄꯅꯤ꯫" ꯃꯆꯥꯅꯨꯄꯥ ꯑꯗꯨꯅ ꯃꯄꯥꯗꯒꯤ ꯐꯪꯈꯤꯕ ꯃꯇꯦꯡꯁꯤꯡ ꯑꯗꯨ ꯌꯥꯒꯅꯤ꯫ ꯑꯗꯨꯒꯤ ꯃꯇꯨꯡꯗ ꯃꯄꯥꯅ ꯍꯥꯏꯒꯅꯤ, "ꯑꯩꯒꯤꯗꯃꯛꯇ ꯅꯦꯀꯤ ꯑꯃꯈꯛ ꯋꯥꯠꯂꯦ꯫ ꯋꯥꯠꯂꯤꯕ ꯑꯁꯤ ꯎꯐꯨꯜ ꯃꯔꯤꯛ ꯑꯃꯃꯨꯛꯇ ꯆꯥꯎꯕ ꯑꯣꯏꯔꯕꯁꯨ ꯌꯥꯏ꯫ ꯃꯗꯨꯈꯛꯅꯁꯨ ꯑꯩꯒꯤ ꯄꯂꯥ ꯑꯁꯤ ꯅꯦꯀꯤꯅ ꯂꯨꯝꯊꯕ ꯌꯥꯏ꯫" ꯃꯆꯥꯅꯨꯄꯥ ꯑꯗꯨꯅ ꯈꯨꯝꯂꯛꯀꯅꯤ, "ꯑꯩꯍꯥꯛ ꯏꯁꯥꯃꯛ ꯑꯋꯥꯕ ꯇꯥꯗꯨꯅ ꯂꯩꯔꯤꯕꯅꯤ꯫ ꯑꯩꯉꯣꯟꯗ ꯀꯔꯤ ꯊꯣꯛꯂꯒꯗꯧꯔꯤꯕꯅꯣ ꯍꯥꯏꯕ ꯈꯪꯗ꯭ꯔꯤ꯫ ꯃꯔꯝ ꯑꯗꯨꯅ ꯅꯦꯀꯤ ꯑꯃꯠꯇ ꯄꯤꯕ ꯉꯝꯖꯔꯣꯏ꯫" ꯃꯁꯤꯒꯤ ꯃꯇꯨꯡꯗ ꯅꯨꯄꯥ ꯑꯗꯨꯅ ꯃꯥꯒꯤ ꯅꯨꯄꯤꯗꯁꯨ ꯃꯍꯥꯛꯅ ꯇꯧꯕꯤꯈꯤꯕ ꯃꯇꯦꯡ ꯑꯃꯁꯨꯡ ꯅꯨꯡꯁꯤꯅꯈꯤꯕ ꯃꯌꯥꯝ ꯑꯗꯨ ꯄꯜꯂꯗꯨꯅ ꯅꯦꯀꯤ ꯑꯃꯇꯪ ꯄꯤꯅꯕ ꯍꯥꯏꯖꯒꯅꯤ꯫ ꯅꯨꯄꯤ ꯑꯗꯨꯁꯨ ꯃꯆꯥꯅꯨꯄꯥꯅ ꯍꯥꯏꯈꯤꯕ ꯑꯗꯨꯒꯨꯝꯅ ꯍꯥꯏꯔꯛꯀꯅꯤ꯫ ꯋꯥꯐꯝ ꯑꯁꯤꯕꯨ ꯑꯜꯂꯥꯍ ꯇꯥꯂꯥꯅ ꯑꯁꯨꯝꯅ ꯍꯥꯏꯕꯤꯔꯤ, "ꯅꯥꯀꯣꯡ ꯌꯩꯁꯤꯟꯕ ꯃꯈꯩ ꯃꯈꯣꯜ ꯍꯧꯅ ꯂꯥꯎꯔꯛꯀꯗꯧꯔꯤꯕ ꯅꯨꯃꯤꯠ ꯑꯗꯨꯗ ꯃꯤꯑꯣꯏꯕꯅ ꯃꯥꯒꯤ ꯃꯥꯒꯤ ꯄꯣꯛꯃꯤꯟꯅꯕ ꯃꯆꯤꯟ ꯃꯅꯥꯎꯁꯤꯡꯗꯒꯤ, ꯃꯃꯥ ꯃꯄꯥꯗꯒꯤ, ꯃꯥꯒꯤ ꯅꯨꯄꯤꯗꯒꯤ ꯑꯃꯁꯨꯡ ꯃꯆꯥ ꯃꯁꯨꯗꯒꯤ ꯊꯥꯞꯅ ꯆꯦꯟꯒꯅꯤ꯫ ꯀꯅꯥꯅꯁꯨ ꯀꯅꯥꯗꯒꯤ ꯀꯥꯟꯅꯕ ꯐꯪꯂꯔꯣꯏ꯫ ꯅꯨꯃꯤꯠ ꯑꯗꯨꯗ ꯃꯤ ꯈꯨꯗꯤꯡꯃꯛ ꯃꯥꯒꯤ ꯃꯥꯒꯤ ꯋꯥꯈꯜꯗ ꯂꯨꯞꯈꯤꯗꯨꯅ ꯑꯇꯣꯞꯄꯗ ꯑꯣꯟꯁꯤꯟꯅꯕ ꯉꯝꯂꯣꯏ꯫" ꯑꯥꯌꯥꯠ ꯑꯁꯤꯒꯤ ꯇꯐꯁꯤꯔꯗ ꯍꯖꯔꯠ ꯀꯇꯥꯗꯥ ꯔꯍꯃꯇꯨꯜꯂꯥꯍ ꯑꯂꯩꯍꯤꯅ ꯍꯥꯏ, ꯀꯌꯥꯃꯠꯀꯤ ꯅꯨꯃꯤꯠꯇ ꯃꯤ ꯈꯨꯗꯤꯡꯃꯛ ꯃꯈꯣꯏꯒꯤ ꯅꯛꯅꯕ ꯃꯔꯤ ꯃꯇꯥꯒꯤ ꯃꯤꯑꯣꯏꯁꯤꯡ ꯎꯅꯔꯒ ꯃꯈꯣꯏꯒꯤ ꯍꯛ ꯄꯤꯌꯨ ꯅꯠꯇ꯭ꯔꯒ ꯃꯇꯦꯡ ꯇꯧꯕꯤꯌꯨ ꯍꯥꯏꯔꯛꯀꯗ꯭ꯔꯥ ꯈꯟꯕꯗꯒꯤ ꯑꯆꯧꯕ ꯄꯣꯠꯂꯨꯝ ꯑꯃ ꯑꯣꯏꯅꯒꯅꯤ꯫ ꯀꯨꯔꯥꯟ ꯄꯥꯛꯀꯤ ꯃꯐꯝ ꯀꯌꯥꯃꯨꯛꯇ ꯋꯥꯐꯝ ꯑꯁꯤ ꯂꯥꯛꯏ꯫ ꯀꯤꯌꯨ ꯅꯈꯣꯏ ꯅꯨꯃꯤꯠ ꯑꯗꯨꯕꯨ, ꯃꯗꯨꯗ ꯀꯅꯥꯅꯁꯨ ꯀꯅꯥꯒꯤ ꯃꯍꯨꯠ ꯁꯤꯟꯕ ꯌꯥꯔꯣꯏ꯫ ꯄꯨꯝꯅꯃꯛ ꯑꯁꯤꯒꯤ ꯃꯔꯝ ꯈꯪꯖꯤꯟꯕꯤꯒꯗꯕ ꯑꯃꯅ, ꯀꯨꯐꯥꯔꯁꯤꯡꯒꯤꯗꯃꯛꯇꯗꯤ ꯍꯥꯏꯖꯈ꯭ꯔꯤꯕ ꯑꯁꯨꯝꯅ ꯀꯅꯥꯒꯨꯝꯕ ꯅꯕꯤ, ꯋꯥꯂꯤ ꯅꯠꯇ꯭ꯔꯒ ꯐꯔꯤꯁꯇꯥ ꯑꯣꯏꯔꯕꯁꯨ ꯃꯈꯣꯏꯕꯨ ꯑꯖꯥꯕꯇꯒꯤ ꯀꯟꯕ ꯉꯝꯂꯣꯏ꯫ ꯃꯨꯁꯜꯃꯥꯟꯁꯤꯡꯒꯤ ꯒꯨꯅꯥꯒꯤꯗꯃꯛꯇꯗꯤ ꯑꯁꯤꯒꯨꯝꯕ ꯃꯈꯜꯒꯤ ꯑꯥꯌꯥꯠꯁꯤꯡ ꯑꯃꯁꯨꯡ ꯍꯗꯤꯁꯁꯤꯡ ꯑꯁꯤ ꯑꯀꯛꯅꯕ ꯃꯇꯝꯒꯤꯗꯃꯛꯇꯅꯤ꯫ ꯃꯁꯤꯒꯤ ꯃꯇꯨꯡꯗ ꯁꯐꯥꯠꯀꯤ ꯍꯨꯀꯨꯝ ꯑꯃꯁꯨꯡ ꯏꯖꯥꯖꯠ ꯂꯥꯛꯀꯅꯤ꯫ ꯋꯥꯐꯝ ꯑꯁꯤꯕꯨ ꯀꯨꯔꯥꯟꯒꯤ ꯃꯐꯝ ꯀꯌꯥꯃꯨꯛꯇ ꯂꯥꯛꯂꯤ꯫ ꯃꯗꯨꯒꯤ ꯃꯅꯨꯡꯗꯒꯤ ꯑꯃꯗꯤ ꯑꯁꯤꯅꯤ, ꯅꯨꯃꯤꯠ ꯑꯗꯨꯗ ꯋꯥꯆꯠ ꯋꯥꯅꯣꯝ ꯇꯧꯕꯗ ꯀꯔꯤ ꯑꯃꯠꯇ ꯀꯥꯟꯅꯕ ꯐꯪꯂꯣꯏ꯫ ꯑꯗꯨꯝ ꯑꯣꯏꯅꯃꯛ, ꯑꯜꯂꯥꯍꯅ ꯑꯌꯥꯕ ꯄꯤꯕꯤꯈ꯭ꯔꯕ ꯃꯤꯁꯤꯡ ꯑꯗꯨꯒꯤꯗꯃꯛꯇꯗꯤ ꯅꯕꯤꯁꯤꯡ ꯑꯃꯁꯨꯡ ꯋꯥꯂꯤꯁꯤꯡꯒꯤ ꯁꯐꯥꯠꯇꯒꯤ ꯀꯥꯟꯅꯒꯅꯤ꯫ ꯑꯗꯨꯕꯨ ꯃꯁꯤ ꯀꯅꯥꯒꯤꯗꯃꯛꯇ ꯑꯌꯥꯕ ꯄꯤꯒꯗꯧꯔꯤꯕ ꯍꯥꯏꯕ ꯑꯗꯨꯗꯤ ꯈꯪꯗꯦ꯫ ꯑꯗꯨꯝ ꯑꯣꯏꯅꯃꯛ, ꯃꯤ ꯈꯨꯗꯤꯡꯃꯛ ꯑꯜꯂꯥꯍꯒꯤ ꯊꯧꯖꯥꯜꯗ ꯊꯥꯖꯕ ꯊꯝꯒꯗꯕꯅꯤ꯫ ꯇꯧꯏꯒꯨꯝꯕꯁꯨꯡ ꯁꯣꯏꯗꯅ ꯐꯪꯂꯨꯔꯒꯅꯤ ꯍꯥꯏꯕ ꯑꯁꯤꯗꯤ ꯈꯪꯗꯦ꯫ ꯃꯔꯝ ꯑꯁꯤꯅ, ꯅꯨꯃꯤꯠ ꯑꯗꯨꯒꯤ ꯑꯀꯟꯕ ꯑꯖꯥꯕꯇꯒꯤ ꯀꯟꯕꯤꯅꯕ ꯇꯧꯍꯧꯕ ꯌꯥꯕ ꯊꯕꯛ ꯃꯈꯩ ꯉꯁꯤꯃꯛ ꯇꯧꯍꯧꯒꯗꯕꯅꯤ꯫ ꯁꯗꯀꯥ ꯌꯥꯝꯅ ꯇꯧꯕ ꯑꯁꯤꯃꯛꯁꯨ ꯅꯨꯃꯤꯠ ꯑꯗꯨꯒꯤ ꯑꯀꯟꯕ ꯑꯖꯥꯕꯇꯒꯤ ꯍꯤꯡꯅꯕ ꯑꯆꯧꯕ ꯎꯄꯥꯏ ꯑꯃꯅꯤ꯫ ꯍꯨꯖꯨꯔ ꯁꯜꯂꯜꯂꯥꯍꯨ ꯑꯂꯩꯍꯤ ꯋꯁꯜꯂꯝꯅ ꯍꯥꯏꯗꯣꯛꯄꯤꯔꯝꯃꯤ, ꯀꯌꯥꯃꯠꯀꯤ ꯅꯨꯃꯤꯠꯇ ꯃꯤ ꯈꯨꯗꯤꯡꯃꯛ ꯃꯥꯒꯤ ꯃꯥꯒꯤ ꯁꯗꯀꯥꯒꯤ ꯃꯔꯨꯝ ꯇꯥꯡꯂꯨꯒꯅꯤ, ꯍꯥꯏꯕꯗꯤ ꯁꯗꯀꯥ ꯌꯥꯝꯅ ꯇꯧꯔꯤꯕ ꯃꯈꯩ ꯃꯥꯒꯤ ꯃꯔꯨꯝꯁꯨ ꯄꯥꯛ ꯆꯥꯎꯒꯅꯤ꯫ ꯍꯨꯖꯨꯔ ꯁꯜꯂꯜꯂꯥꯍꯨ ꯑꯂꯩꯍꯤ ꯋꯁꯜꯂꯝꯒꯤ ꯁꯅꯥ ꯌꯥꯊꯪꯅꯤ, ꯃꯗꯨꯗꯤ ꯁꯗꯀꯥꯅ ꯑꯜꯂꯥꯍꯒꯤ ꯑꯁꯥꯎꯕꯕꯨ ꯃꯨꯠꯊꯠꯂꯤ ꯑꯃꯁꯨꯡ ꯐꯠꯇꯕ ꯃꯤꯁꯤꯡꯗꯒꯤ ꯉꯥꯛꯊꯣꯛꯏ꯫ ꯍꯖꯔꯠ ꯂꯨꯛꯃꯥꯟꯅ ꯃꯆꯥꯅꯨꯄꯥꯗ ꯋꯁꯤꯌꯠ ꯇꯧꯕꯤꯔꯝꯃꯤ, ꯀꯔꯤꯒꯨꯝꯕ ꯅꯉꯣꯟꯗ ꯑꯔꯥꯟꯕ ꯑꯃ ꯌꯥꯎꯈ꯭ꯔꯕꯗꯤ ꯁꯗꯀꯥ ꯇꯧꯊꯣꯛꯎ꯫ ꯎꯕꯥꯏꯗ ꯕꯤꯟ ꯎꯃꯩꯔ ꯔꯍꯃꯇꯨꯜꯂꯥꯍꯤ ꯑꯂꯩꯍꯤꯅ ꯍꯥꯏ, ꯃꯗꯨꯗꯤ ꯃꯩꯗꯥꯟ ꯍꯁꯔꯗ ꯃꯤꯌꯥꯝ ꯄꯨꯝꯅꯃꯛ ꯍꯥꯏꯅꯤꯡꯉꯥꯏ ꯂꯩꯇꯅ ꯑꯔꯥꯝ ꯈꯧꯔꯥꯡꯕ ꯐꯥꯎꯒꯅꯤ ꯑꯃꯁꯨꯡ ꯐꯤ ꯑꯃꯠꯇ ꯊꯣꯡꯂꯣꯏ꯫ ꯇꯧꯏꯒꯨꯝꯕꯁꯨꯡ, ꯀꯅꯥꯒꯨꯝꯕꯅ ꯑꯜꯂꯥꯍꯒꯤꯗꯃꯛꯇ ꯄꯤꯖ ꯄꯤꯊꯛ ꯇꯧꯔꯝꯂꯕꯗꯤ ꯃꯍꯥꯛꯄꯨ ꯑꯜꯂꯥꯍꯅ ꯄꯤꯖꯒꯅꯤ, ꯑꯗꯨꯒ ꯀꯅꯥꯒꯨꯝꯕꯅ ꯑꯜꯂꯥꯍꯒꯤꯗꯃꯛꯇ ꯄꯤꯊꯛꯂꯝꯂꯕꯗꯤ ꯑꯜꯂꯥꯍꯅ ꯃꯍꯥꯛꯄꯨ ꯄꯤꯊꯛꯀꯅꯤ꯫ ꯃꯍꯥꯛꯅ ꯐꯤ ꯁꯦꯠꯍꯜꯂꯝꯂꯕꯗꯤ ꯃꯍꯥꯛꯄꯨ ꯑꯜꯂꯥꯍꯅ ꯁꯦꯠꯍꯟꯕꯤꯒꯅꯤ꯫ ꯍꯗꯤꯁ ꯑꯃꯗ ꯂꯥꯛꯏ, ꯃꯗꯨꯗꯤ ꯀꯌꯥꯃꯠꯀꯤ ꯅꯨꯃꯤꯠꯇ ꯖꯍꯅꯝꯗ ꯆꯠꯀꯗꯕ ꯃꯤꯑꯣꯏꯁꯤꯡ ꯄꯔꯦꯡ ꯑꯃꯗ ꯂꯦꯞꯀꯅꯤ꯫ ꯃꯇꯝ ꯑꯗꯨꯗ ꯃꯨꯁꯜꯃꯥꯟ ꯋꯥꯂꯤ ꯑꯃ ꯆꯠꯄ ꯎꯕꯗ ꯄꯔꯦꯡ ꯑꯗꯨꯗꯒꯤ ꯃꯤ ꯑꯃꯅ ꯍꯥꯏꯔꯛꯀꯅꯤ, "ꯅꯍꯥꯛꯅ ꯑꯩꯒꯤꯗꯃꯛꯇ ꯑꯜꯂꯥꯍ ꯇꯥꯂꯥꯗ ꯁꯐꯥꯠ ꯇꯧꯕꯤꯌꯨ꯫" ꯃꯨꯁꯜꯃꯥꯟ ꯋꯥꯂꯤ ꯑꯗꯨꯅ ꯍꯪꯂꯛꯀꯅꯤ, "ꯅꯍꯥꯛꯄꯨ ꯀꯅꯥꯅꯣ?" ꯖꯍꯅꯝꯃꯤ ꯑꯗꯨꯅ ꯍꯥꯏꯒꯅꯤ, "ꯑꯩꯕꯨ ꯈꯪꯕꯤꯗ꯭ꯔꯕ꯭ꯔꯥ? ꯗꯨꯅꯤꯌꯥꯗ ꯂꯩꯔꯤꯉꯩꯗ ꯃꯇꯝ ꯑꯃꯗ ꯑꯩꯅ ꯅꯍꯥꯛꯄꯨ ꯏꯁꯤꯡ ꯄꯤꯊꯛꯈꯤꯕꯅꯤ꯫" ꯍꯗꯤꯁ ꯑꯃꯗ ꯂꯥꯛꯏ, ꯃꯗꯨꯗꯤ ꯀꯌꯥꯃꯠꯀꯤ ꯅꯨꯃꯤꯠꯇ ꯖꯟꯅꯇꯤ ꯑꯃꯁꯨꯡ ꯖꯍꯅꯝꯃꯤ ꯑꯅꯤꯃꯛ ꯇꯣꯉꯥꯟ ꯇꯣꯉꯥꯟ ꯂꯦꯞꯀꯅꯤ꯫ ꯖꯍꯅꯝꯃꯤꯁꯤꯡꯒꯤ ꯃꯔꯛꯇꯒꯤ ꯅꯨꯄꯥ ꯑꯃꯅ ꯖꯟꯅꯇꯤ ꯅꯨꯄꯥ ꯑꯃ ꯎꯕꯗ, ꯗꯨꯅꯤꯌꯥꯗ ꯂꯩꯔꯤꯉꯩꯗ ꯃꯍꯥꯛꯅ ꯃꯇꯦꯡ ꯇꯧꯈꯤꯕꯁꯤꯡ ꯑꯗꯨ ꯅꯤꯡꯁꯤꯡꯍꯟꯒꯅꯤ꯫ ꯑꯗꯨꯒꯤ ꯃꯇꯨꯡꯗ ꯖꯟꯅꯇꯤ ꯑꯗꯨꯅ ꯃꯥꯒꯤ ꯃꯈꯨꯠ ꯄꯥꯏꯗꯨꯅ ꯑꯜꯂꯥꯍꯒꯤ ꯃꯅꯥꯛꯇ ꯄꯨꯔꯒ ꯍꯥꯏꯒꯅꯤ, "ꯌꯥ ꯑꯜꯂꯥꯍ, ꯑꯩꯒꯤꯗꯃꯛꯇ ꯃꯇꯦꯡ ꯄꯥꯡꯕꯤꯔꯛꯈꯤ, ꯃꯔꯝ ꯑꯗꯨꯅ ꯃꯍꯥꯛꯄꯨ ꯀꯣꯛꯄꯤꯌꯨ꯫" ꯑꯜꯂꯥꯍꯅ ꯃꯍꯥꯛꯀꯤ ꯊꯧꯖꯥꯜꯗꯒꯤ ꯅꯨꯄꯥ ꯑꯗꯨꯒꯤ ꯃꯔꯥꯜ ꯀꯣꯛꯄꯤꯒꯅꯤ꯫ ꯍꯗꯤꯁ ꯑꯃꯗ ꯂꯥꯛꯏ, ꯃꯗꯨꯗꯤ ꯀꯌꯥꯃꯠꯀꯤ ꯅꯨꯃꯤꯠꯇ ꯂꯥꯎꯊꯣꯔꯛꯀꯅꯤ, ꯃꯗꯨꯗꯤ ꯎꯝꯃꯠꯇꯦ ꯃꯨꯍꯝꯃꯗꯤꯌꯥꯒꯤ ꯂꯥꯏꯔꯕꯁꯤꯡ ꯀꯗꯥꯏꯗ ꯂꯩ? ꯍꯧꯒꯠꯂꯣ, ꯑꯩꯒꯤꯗꯃꯛꯇ ꯆꯥꯛ ꯆꯈꯣꯝ ꯑꯃ, ꯏꯁꯤꯡ ꯌꯥꯎꯝ ꯑꯃ ꯄꯤꯖꯕꯤꯔꯛꯈꯤꯕ ꯑꯃꯁꯨꯡ ꯑꯍꯟꯕ ꯅꯠꯇ꯭ꯔꯒ ꯑꯃꯟꯕ ꯐꯤ ꯁꯦꯠꯍꯟ ꯏꯜꯍꯜꯂꯝꯕꯁꯤꯡ ꯑꯗꯨ ꯊꯤꯔꯒ ꯖꯟꯅꯠꯇ ꯄꯨꯖꯈ꯭ꯔꯣ꯫ ꯃꯁꯤ ꯇꯥꯕꯗ ꯎꯝꯃꯠ ꯑꯁꯤꯒꯤ ꯂꯥꯏꯔꯕꯁꯤꯡꯅ ꯃꯈꯣꯏꯕꯨ ꯈꯜꯂ ꯈꯜꯂꯒ ꯖꯟꯅꯠꯇ ꯄꯨꯈꯤꯒꯅꯤ꯫ ꯍꯗꯤꯁ ꯑꯃꯗ ꯂꯥꯛꯏ, ꯃꯗꯨꯗꯤ ꯀꯌꯥꯃꯠꯀꯤ ꯅꯨꯃꯤꯠꯇ ꯑꯅꯥꯎꯟꯁꯔ ꯑꯃꯅ ꯂꯥꯎꯊꯣꯔꯛꯀꯅꯤ, ꯂꯥꯏꯔꯕꯁꯤꯡ ꯑꯃꯁꯨꯡ ꯑꯋꯥ ꯑꯅꯥ ꯍꯛꯊꯦꯡꯅꯔꯛꯄꯁꯤꯡꯗ ꯄꯤꯖ ꯄꯤꯊꯛ ꯇꯧꯕꯤꯔꯝꯕꯁꯤꯡ ꯀꯗꯥꯏꯗ ꯂꯩꯈ꯭ꯔꯦ? ꯉꯁꯤꯗꯤ ꯅꯈꯣꯏ ꯑꯀꯤ ꯑꯈꯪ ꯑꯃꯠꯇ ꯂꯩꯇꯅ ꯖꯟꯅꯠꯇ ꯆꯠꯂꯣ꯫ ꯀꯅꯥꯒꯨꯝꯕꯅ ꯃꯨꯁꯜꯃꯥꯟ ꯑꯃꯒꯤ ꯑꯋꯥꯕꯗ ꯃꯇꯦꯡ ꯄꯥꯡꯂꯕꯗꯤ, ꯀꯌꯥꯃꯠꯀꯤ ꯅꯨꯃꯤꯠꯇ ꯃꯥꯒꯤ ꯑꯋꯥꯕꯁꯤꯡ ꯑꯗꯨꯒꯤ ꯃꯅꯨꯡꯗꯒꯤ ꯑꯃꯗꯤ ꯑꯜꯂꯥꯍꯅ ꯀꯟꯕꯤꯒꯅꯤ꯫ ꯑꯗꯨꯒ ꯀꯅꯥꯒꯨꯝꯕ ꯑꯃꯅ ꯃꯨꯁꯜꯃꯥꯟ ꯑꯃꯒꯤ ꯑꯁꯣꯏꯕ ꯑꯃ ꯀꯨꯞꯁꯤꯟꯕꯤꯔꯕꯗꯤ, ꯀꯌꯥꯃꯠꯀꯤ ꯅꯨꯃꯤꯠꯇ ꯃꯥꯒꯤ ꯑꯁꯣꯏꯕꯁꯤꯡ ꯑꯜꯂꯥꯍꯅ ꯀꯨꯞꯁꯤꯟꯕꯤꯒꯅꯤ꯫ ꯁꯍꯥꯕꯤꯁꯤꯡꯅ ꯑꯜꯂꯥꯍꯕꯨ ꯅꯨꯡꯁꯤꯕꯒꯤꯗꯃꯛꯇ ꯌꯇꯤꯝ, ꯃꯤꯁꯀꯤꯟ ꯑꯃꯁꯨꯡ ꯕꯟꯗꯤꯁꯤꯡꯕꯨ ꯄꯤꯖ ꯄꯤꯊꯛ ꯇꯧꯔꯝꯃꯤ꯫ ꯃꯇꯝ ꯑꯗꯨꯗ ꯃꯈꯣꯏꯅ ꯍꯥꯏ, "ꯅꯈꯣꯏꯕꯨ ꯄꯤꯖ ꯄꯤꯊꯛ ꯇꯧꯔꯤꯕ ꯑꯁꯤ ꯅꯈꯣꯏꯗꯒꯤ ꯃꯍꯨꯠ ꯐꯪꯒꯅꯤ ꯅꯠꯇ꯭ꯔꯒ ꯅꯈꯣꯏꯅ ꯃꯁꯤꯒꯤꯗꯃꯛꯇ ꯊꯥꯒꯠ ꯋꯥꯍꯩ ꯍꯥꯏꯕꯤꯔꯝꯒꯅꯤ ꯍꯥꯏꯕꯒꯤꯗꯃꯛꯇ ꯅꯠꯇꯦ꯫ ꯑꯩꯈꯣꯏꯗꯤ ꯁꯨꯞꯅꯒꯤ ꯑꯜꯂꯥꯍ ꯈꯛꯀꯤꯗꯃꯛ ꯈꯜꯂꯒ ꯄꯤꯖꯔꯤꯕꯅꯤ꯫" ꯑꯁꯤꯒꯨꯝꯕ ꯃꯤꯑꯣꯏꯁꯤꯡ ꯑꯁꯤꯕꯨ ꯀꯌꯥꯃꯠꯀꯤ ꯅꯨꯃꯤꯠꯀꯤ ꯑꯋꯥꯕꯗꯒꯤ ꯑꯜꯂꯥꯍꯅ ꯀꯟꯕꯤꯒꯅꯤ, ꯍꯔꯥꯎ ꯇꯌꯥꯝꯕ ꯐꯪꯍꯟꯕꯤꯒꯅꯤ꯫ ꯁꯝꯅ ꯍꯥꯏꯔꯕꯗ, ꯀꯌꯥꯃꯠꯀꯤ ꯑꯋꯥꯕꯗꯒꯤ ꯀꯟꯕꯤꯒꯅꯤ ꯍꯥꯏꯕꯒꯤ ꯋꯥꯗꯥ ꯑꯃꯁꯨ ꯇꯧꯕꯤꯔꯤ꯫ ꯃꯁꯤꯗꯒꯤ ꯍꯦꯟꯕ ꯀꯔꯤ ꯑꯃꯨꯛ ꯂꯩꯔꯝꯈꯤꯒꯅꯤ? ꯅꯨꯡꯁꯤꯔꯕ ꯏꯆꯤꯜ ꯏꯅꯥꯎꯁꯤꯡ, ꯑꯩꯈꯣꯏ ꯑꯜꯂꯥꯍ ꯑꯃꯁꯨꯡ ꯃꯍꯥꯛꯀꯤ ꯅꯨꯡꯁꯤꯕ ꯔꯁꯨꯜ ꯁꯜꯂꯜꯂꯥꯍꯨ ꯑꯂꯩꯍꯤ ꯋꯁꯜꯂꯝꯒꯤ ꯑꯄꯥꯝꯕꯗ ꯄꯨꯟꯁꯤ ꯑꯁꯤ ꯂꯦꯟꯅꯕ ꯀꯟꯅ ꯍꯣꯠꯅꯃꯤꯟꯅꯁꯤ꯫